ꯅꯨꯡꯁꯤꯔꯕ ꯏꯆꯤꯜ ꯏꯅꯥꯎꯁꯤꯡ, ꯀꯌꯥꯃꯠꯀꯤ ꯑꯗꯨꯒꯨꯝꯂꯕ ꯋꯥꯔꯕ ꯃꯇꯝ, ꯀꯣꯛꯊꯛꯇ ꯅꯨꯃꯤꯠ ꯊꯣꯛꯂꯛꯑꯒ ꯃꯤꯑꯣꯏꯕ ꯈꯨꯗꯤꯡꯃꯛ ꯑꯁꯦ ꯌꯥꯝ ꯋꯥꯅ ꯃꯥ ꯃꯥꯒꯤ ꯒꯨꯅꯥꯒꯤ ꯃꯇꯨꯡ ꯏꯟꯅ ꯍꯨꯃꯥꯡ ꯑꯁꯤ ꯆꯦꯟꯊꯔꯛꯑꯒ ꯀꯅꯥꯒꯨꯝꯕ ꯈꯔꯅ ꯈꯨꯃꯤꯠ, ꯀꯅꯥꯒꯨꯝꯕ ꯈꯔꯅ ꯈꯨꯛꯂꯨ, ꯈ꯭ꯋꯥꯡ, ꯀꯣꯛ ꯂꯥꯜꯂꯕ ꯑꯗꯨꯒꯨꯝꯂꯕ ꯃꯇꯝ ꯑꯗꯨꯗꯅꯦ, ꯑꯜꯂꯥꯍ ꯔꯕꯨꯜ ꯏꯖꯠꯅ ꯃꯍꯥꯛꯀꯤ ꯑꯔꯁꯀꯤ ꯁꯥꯌꯥꯒꯤ ꯃꯈꯥꯗ ꯃꯈꯜ ꯇꯔꯦꯠꯀꯤ ꯃꯤꯑꯣꯏ ꯑꯜꯂꯥꯍꯅ ꯊꯝꯕꯤꯒꯅꯦꯕ꯫ ꯍꯥꯏꯔꯤꯕ ꯑꯜꯂꯥꯍꯒꯤ ꯑꯗꯨꯒꯨꯝꯂꯕ ꯑꯦꯌꯔ ꯀꯟꯗꯤꯁꯟ ꯑꯗꯨ, ꯑꯗꯨꯗ ꯑꯗꯨꯒꯨꯝꯂꯕ ꯖꯋꯥꯟ, ꯃꯍꯥꯛꯅ ꯖꯋꯥꯅꯤꯒꯤ ꯄꯨꯟꯁꯤꯗ ꯑꯜꯂꯥꯍꯒꯤ ꯀꯤꯕꯗꯒꯤ, ꯑꯜꯂꯥꯍꯕꯨ ꯀꯤꯕꯗꯒꯤ ꯃꯍꯥꯛꯅ ꯃꯥꯒꯤ ꯖꯋꯥꯅꯤꯒꯤ ꯄꯨꯟꯁꯤ ꯑꯗꯨ ꯑꯜꯂꯥꯍꯒꯤ ꯏꯕꯥꯗꯠꯇ ꯂꯦꯟꯈꯤꯕ ꯑꯗꯨꯒꯨꯝꯂꯕ ꯖꯋꯥꯟ ꯑꯗꯣ, ꯍꯥꯏꯔꯤꯕ ꯅꯨꯃꯤꯠ ꯑꯗꯨꯗ ꯑꯜꯂꯥꯍꯅ ꯑꯔꯁꯀꯤ ꯁꯥꯌꯥꯒꯤ ꯃꯈꯥꯗ ꯊꯝꯕꯤꯒꯅꯦꯕ꯫ ꯑꯜꯂꯥꯍꯒꯤ ꯔꯁꯨꯜꯒꯤ ꯍꯗꯤꯁꯅꯤ, "وشاب نشأ في عبادة ربه" ꯍꯥꯏꯅ꯫ ꯐꯠꯇꯕ ꯊꯕꯛ ꯑꯗꯨ ꯇꯣꯛꯊꯣꯛꯑꯒ ꯑꯐꯕ ꯊꯕꯛ ꯈꯛ ꯇꯧꯔꯤꯕ ꯑꯗꯣ ꯑꯜꯂꯥꯍ ꯔꯕꯨꯜ ꯏꯖꯠꯅ ꯌꯥꯝꯅ ꯄꯥꯝꯖꯩꯌꯦꯕ꯫ ꯃꯔꯝ ꯑꯗꯨꯅꯅꯤ ꯍꯥꯏꯔꯤꯕ ꯑꯗꯨꯒꯨꯝꯂꯕ ꯖꯋꯥꯟꯁꯤꯡ ꯑꯗꯣ ꯍꯌꯦꯡ ꯑꯔꯁꯀꯤ ꯁꯥꯌꯥꯒꯤ ꯃꯈꯥꯗ ꯑꯜꯂꯥꯍꯅ ꯊꯝꯕꯤꯒꯅꯤ ꯍꯥꯏꯔꯤꯕꯁꯤ꯫ ꯑꯩꯈꯣꯏꯒꯤ ꯖꯋꯥꯅꯤꯒꯤ ꯄꯨꯟꯁꯤ ꯑꯁꯤ ꯑꯔꯦꯝꯕꯗ ꯃꯥꯡꯍꯜꯂꯣꯏꯁꯤ꯫ ꯑꯜꯂꯥꯍꯅ ꯌꯥꯕ ꯑꯗꯨꯒꯨꯝꯂꯕ ꯂꯝꯕꯤ ꯈꯛꯇ ꯑꯩꯈꯣꯏ ꯏꯁꯇꯦꯃꯥꯜ ꯇꯧꯁꯤ꯫ وآخر دعوانا الحمد لله رب العالمين.